ꯃꯌꯥꯝ, ꯑꯩ ꯐꯣꯟꯗꯣ ꯍꯧꯖꯤꯛꯐꯥꯎ ꯊꯤꯕꯁꯨ ꯈꯪꯗ꯭ꯔꯦ, ꯑꯗꯣ ꯐꯣꯟꯁꯨ ꯀꯅꯥꯝ ꯇꯧꯕꯤꯔꯛꯇ꯭ꯔꯦ꯫ ꯑꯩꯅ ꯈꯟꯕꯗ ꯀꯁꯇꯃꯔ ꯃꯌꯥꯝꯅꯀꯣ, ꯉꯔꯥꯡ ꯉꯁꯥꯏ ꯅꯨꯡꯊꯤꯟꯒꯤꯗ ꯑꯗꯨꯝ ꯌꯨꯝꯗ ꯍꯥꯜꯂꯨꯔꯒꯦꯅ ꯌꯣꯝꯃ ꯌꯣꯝꯃ ꯂꯣꯏ ꯄꯨꯈꯤꯕꯅꯦꯕꯀꯣ꯫ ꯑꯗꯨ ꯃꯔꯛꯇꯒ ꯍꯦꯟꯖꯟꯕ꯭ꯔꯥ, ꯅꯠꯇ꯭ꯔꯒ ꯑꯩꯅ ꯄꯥꯏꯌꯣ ꯍꯥꯏꯔꯒ ꯄꯥꯏꯕꯗ ꯀꯥꯎꯅꯗꯅ ꯑꯗꯨꯝ ꯌꯦꯠꯁꯟꯅꯈ꯭ꯔꯕ ꯁꯤꯅꯤ꯫ ꯁꯤ ꯅꯠꯇꯅ ꯎꯄꯥꯏ ꯂꯩꯇ꯭ꯔꯦꯕ ꯑꯩꯗꯣ꯫ ꯑꯗꯨꯅ ꯑꯝꯇꯪ ꯃꯇꯦꯡ ꯄꯥꯡꯕꯤꯌꯣ ꯑꯩꯒꯤ ꯀꯁꯇꯃꯔ ꯃꯌꯥꯝ꯫ ꯑꯩꯁꯨ ꯋꯥꯅ ꯇꯧꯖꯕꯅꯦ꯫ ꯑꯗ ꯊꯋꯥꯏ ꯌꯥꯝ ꯅꯨꯡꯉꯥꯏꯇꯔꯦ꯫ ꯃꯌꯥꯝꯗ ꯃꯇꯦꯡ ꯑꯝꯇ ꯄꯥꯡꯕꯤꯌꯨ ꯃꯌꯥꯝ꯫ ꯑꯩ ꯇꯨꯝꯕꯁꯨ ꯌꯥꯗ꯭ꯔꯦ꯫ ꯍꯣꯏ, ꯐꯣꯟꯗꯨꯗꯗꯤ ꯃꯁꯥꯅ ꯑꯗꯨꯝ ꯃꯔꯨ ꯃꯔꯨ ꯑꯣꯏꯕ ꯗꯣꯀꯨꯃꯦꯟ ꯀꯔꯤ ꯀꯔꯥ ꯂꯣꯏ ꯌꯥꯎꯔꯦꯀꯣ꯫ ꯂꯣꯏ ꯌꯥꯎꯔꯦ, ꯀꯅꯥꯒꯤ ꯖꯤꯕ ꯖꯟꯇꯨ꯫ ꯑꯗꯣ ꯄ꯭ꯂꯤꯖ ꯑꯝꯇ ꯃꯇꯦꯡ ꯄꯥꯡꯕꯤꯌꯨ, ꯑꯩ ꯀꯩ ꯇꯧꯐꯝ ꯂꯥꯛꯐꯝ ꯈꯪꯗ꯭ꯔꯦ ꯃꯌꯥꯝ꯫ ꯑꯉꯟꯕ ꯑꯌꯨꯛꯁꯤꯗ ꯚꯤꯗꯤꯑꯣ ꯑꯁꯤꯕꯨ ꯌꯦꯡꯕꯤꯔꯤꯕ ꯈꯨꯗꯤꯡꯃꯛꯄꯨ ꯏꯀꯥꯏ ꯈꯨꯝꯅꯖꯕꯒ ꯂꯣꯏꯅꯅ ꯑꯐꯕ ꯑꯌꯨꯛ ꯑꯣꯏꯃꯤꯟꯅꯔꯁꯦ꯫ Good morning. Video ꯑꯁꯤ ꯊꯑꯣꯏꯅ ꯃꯔꯨꯑꯣꯏꯅ ꯁꯦꯝꯖꯔꯛꯄꯒꯤ ꯃꯔꯝꯗꯤ ꯉꯁꯤ ꯉꯔꯥꯡ ꯁꯣꯁꯤꯌꯦꯜ ꯃꯦꯗꯤꯌꯥꯗ, ꯄꯥꯎꯆꯦꯗ, ꯑꯗ ꯗꯦꯜꯂꯤꯗ ꯑꯩꯈꯣꯏ ꯒꯚꯔꯟꯃꯦꯟ ꯑꯃ ꯁꯦꯝꯅꯅꯕꯒꯤ, ꯄꯣꯄꯨꯂꯔ ꯒꯚꯔꯟꯃꯦꯟ ꯑꯃ ꯁꯦꯝꯅꯅꯕꯒꯤ ꯄ꯭ꯔꯦꯁꯔ ꯇꯧꯕ ꯆꯠꯄ, ꯗꯤꯁꯀꯁꯟ ꯇꯧꯅꯕ ꯀꯥꯟꯗ ꯑꯣꯄꯤꯅꯤꯌꯟ ꯁꯤꯌꯔ ꯇꯧꯕꯗꯤ ꯂꯩ꯫ ꯑꯗꯨꯕꯨ ꯀꯔꯤꯒꯨꯝꯕ ꯃꯗꯨꯗ ꯈꯠꯅꯕ ꯆꯩꯅꯕ, ꯅꯤꯡꯉꯥꯏ ꯁꯪꯗꯥꯅꯕꯗꯤ ꯑꯃꯠꯇ ꯂꯩꯇꯦ꯫ ꯑꯗꯨꯅ ꯑꯣꯅꯔꯦꯕꯜ ꯀꯅꯥꯒꯨꯝꯕꯅ ꯁꯣꯁꯤꯌꯦꯜ ꯃꯦꯗꯤꯌꯥꯗ ꯑꯗꯒꯤ ꯄꯥꯎꯆꯦꯗ ꯁ꯭ꯌꯥꯝ ꯀꯨꯃꯥꯔꯒ ꯑꯩꯒ ꯕꯣꯛꯁꯤꯡ ꯇꯧꯅꯈ꯭ꯔꯦ ꯀꯥꯏꯗꯨꯗꯤ ꯇꯥꯕꯗ ꯌꯥꯝꯅ ꯉꯛꯅ ꯊꯣꯛꯄ ꯍꯥꯏꯇꯥꯔꯦ꯫ ꯑꯗꯨꯝꯕ ꯑꯃꯠꯇ ꯂꯩꯇꯦ꯫ ꯍꯧꯖꯤꯛ ꯑꯩꯈꯣꯏ MLA 26 ꯂꯩꯗꯅ BJPꯒꯤ, ꯑꯗꯨꯝ ꯑꯊꯨꯕ ꯃꯇꯝꯗ ꯃꯅꯤꯄꯨꯔ ꯄ꯭ꯔꯖꯥꯒꯤ ꯏꯟꯇꯔꯦꯁꯇ ꯒꯚꯔꯟꯃꯦꯟꯁꯤ ꯁꯦꯝꯕꯤꯌꯨ ꯍꯥꯏꯗꯅ ꯄ꯭ꯔꯦꯁꯔ ꯇꯧꯕꯗꯤ ꯂꯩ꯫ ꯑꯗꯨꯅ ꯃꯈꯥ ꯇꯥꯅꯁꯨ ꯇꯧꯈꯤꯒꯅꯤ꯫ ꯑꯗꯨꯝ ꯄꯣꯖꯤꯇꯤꯚ ꯔꯤꯖꯜ ꯂꯥꯛꯀꯅꯦꯅ ꯈꯜꯂꯤ꯫ ꯄꯨꯝꯅꯃꯛꯄꯨ ꯈꯨꯔꯨꯝꯖꯔꯤ, ꯄꯨꯝꯅꯃꯛꯄꯨ ꯊꯥꯒꯠꯆꯔꯤ꯫ Thank you. ꯂꯧꯔꯦ꯫ ꯈꯣꯡ ꯑꯝꯇ ꯀꯥꯎꯔꯅꯦ꯫ ꯁꯣꯝ ꯄꯨꯊꯣꯔꯛꯑꯣ꯫ ꯍꯥꯏꯐꯦꯠꯇꯪ ꯃꯈꯥꯗ ꯁꯨꯃꯥꯏꯅ ꯂꯪꯉ ꯌꯦꯡꯉꯨꯅꯦ꯫ ꯅꯠꯇꯦ, ꯂꯪꯉꯨꯅꯨ꯫ ꯁꯨꯃꯥꯏꯅ ꯇꯧꯋꯣꯕ꯫ ꯑꯃꯨꯕ ꯅꯞꯆꯜꯂꯒ ꯇꯧꯔꯝꯕꯅꯤꯅꯦ꯫ ꯑꯁ, ꯃꯑꯣꯡꯒꯗꯤ ꯃꯥꯜꯂꯦ, ꯅꯦꯀꯦꯠꯀ ꯂꯣꯏ ꯍꯥꯞꯆꯤꯟꯗꯅ꯫ ꯕꯣꯁꯅꯦ꯫ ꯑꯁ, ꯑꯆꯥꯄꯣꯠ ꯂꯝ ꯄꯨꯊꯣꯛꯑꯦ꯫ ꯌꯥꯎꯋꯦ꯫